ꯈꯨꯔꯨꯝꯖꯔꯤ ꯃꯌꯥꯝ꯫ ꯑꯗꯣ ꯉꯁꯤꯗꯤ ꯑꯩ ꯑꯂꯨ ꯄꯔꯥꯊꯥ ꯍꯧꯖꯒꯦ, ꯑꯉꯥꯡꯁꯤꯡꯅ ꯆꯥꯅꯤꯡꯉꯦꯅ꯫ ꯑꯗꯣ ꯂꯣꯛꯗꯥꯎꯟ ꯑꯗꯩ ꯀꯣꯔꯣꯅꯥ ꯐꯅ ꯂꯩꯔꯁꯨ ꯆꯥꯕꯗꯤ ꯂꯦꯞꯄ ꯌꯥꯗꯕꯅꯤꯅ ꯆꯥꯕ ꯇꯥꯕꯅꯤ꯫ ꯑꯗꯨꯅ ꯑꯌꯥꯝꯕꯅ ꯌꯨꯝꯗ ꯍꯧꯖꯕ ꯇꯥꯕꯅꯤ꯫ ꯃꯌꯥꯝꯁꯨ ꯌꯨꯝꯗ ꯍꯧꯕꯤꯌꯨ, ꯑꯗꯨꯒꯤ ꯈꯔ ꯀꯥꯟꯅꯒꯗ꯭ꯔꯥ ꯍꯥꯏꯅ ꯑꯩꯁꯨ ꯁꯨꯝ ꯁꯤꯌꯥꯔ ꯇꯧꯖꯕꯅꯤ꯫ ꯑꯩꯗꯤ ꯃꯤ ꯌꯥꯝꯗꯦ, ꯃꯤ ꯃꯔꯤ ꯈꯛꯇꯅꯤ꯫ ꯑꯗꯨꯒꯤ ꯑꯂꯨ ꯑꯍꯨꯝ ꯈꯛꯇꯪ ꯂꯧꯖꯔꯦ꯫ ꯑꯗꯨꯒ ꯑꯩ ꯑꯂꯨꯗꯣ ꯐꯖꯅ ꯃꯀꯨ ꯈꯣꯛꯑꯒ ꯆꯥꯝꯕ ꯂꯣꯏꯔꯦ꯫ ꯑꯗꯨꯒ ꯑꯂꯨꯁꯦ ꯈꯔ ꯊꯨꯅ ꯃꯨꯟꯅꯕꯀꯣ, ꯑꯂꯨꯁꯦ ꯈꯔ ꯊꯨꯅ ꯃꯨꯟꯅꯕ ꯑꯩ ꯁꯨꯃꯥꯏꯅ ꯃꯌꯥꯏꯗ ꯈꯥꯏꯗꯣꯛꯑꯅꯤ ꯁꯨꯃꯥꯏꯅ꯫ ꯑꯗꯨꯒ ꯑꯂꯨ ꯃꯨꯟꯅꯕ ꯄ꯭ꯔꯦꯁꯔ ꯀꯨꯀꯔꯗ ꯀꯥꯝꯃꯅꯤ꯫ ꯑꯩ ꯍꯧꯖꯤꯛ ꯑꯇꯥꯁꯦ ꯂꯧꯖꯔꯦ꯫ ꯑꯗꯣ ꯑꯇꯥꯁꯦ ꯃꯤꯗꯨꯒꯤ ꯃꯇꯨꯡ ꯏꯟꯅ ꯀꯌꯥꯝ ꯄꯔꯥꯊꯥ ꯍꯧꯒꯗꯒꯦ ꯍꯥꯏꯗꯨꯒꯤ ꯃꯇꯨꯡ ꯏꯟꯅ, ꯄꯔꯥꯊꯥꯗꯨꯒꯤ ꯃꯇꯨꯡ ꯏꯟꯅ ꯑꯇꯥꯁꯦ ꯂꯧꯕꯤꯒꯗꯕ꯫ ꯑꯩꯒꯤꯗꯤ ꯁꯤꯒꯨꯝꯕ ꯀꯞ ꯑꯍꯨꯝꯈꯛ ꯂꯧꯖꯔꯦ꯫ ꯈꯣꯠꯇꯣꯛꯄꯤꯔꯒ ꯆꯥꯡꯗꯣ ꯌꯦꯡꯉꯒꯀꯣ, ꯊꯨꯝ ꯈꯔ ꯊꯥꯛꯑꯅꯤ꯫ ꯊꯨꯝ ꯁꯨꯃꯥꯏꯅ ꯇꯣꯠꯄꯤꯔꯅꯤ, ꯊꯨꯝꯗꯣ ꯐꯖꯅ ꯃꯅꯨꯡꯗ ꯆꯪꯅꯕ꯫ ꯁꯤ ꯂꯣꯏꯔꯀꯥꯟꯗ ꯊꯥꯎ ꯈꯔ ꯊꯥꯛꯑꯅꯤ, ꯔꯤꯐꯥꯏꯟ ꯑꯣꯏꯜ꯫ ꯘꯤ ꯊꯥꯛꯑꯁꯨ ꯌꯥꯏ꯫ ꯑꯅꯤ, ꯑꯍꯨꯝ, ꯃꯔꯤ ꯊꯥꯛꯑꯦ꯫ ꯑꯩꯈꯣꯏꯅ ꯑꯦꯅꯤ ꯄꯣꯠ ꯍꯧꯕ ꯃꯇꯝꯗ ꯊꯥꯎ ꯊꯥꯛꯏꯁꯦ ꯄꯣꯠꯇꯣ ꯌꯥꯝꯅ ꯊꯣꯠꯅꯕ, ꯍꯥꯏꯗꯤ ꯁꯣꯐ ꯑꯣꯏꯅꯕꯅꯤ꯫ ꯑꯗꯨꯒ ꯁꯨꯃꯥꯏꯅ ꯑꯃꯨꯛ ꯐꯖꯅ ꯊꯥꯎꯗꯨꯒ ꯊꯨꯝꯗꯨꯒ ꯐꯖꯅ ꯃꯤꯛꯁ ꯇꯧꯕꯤꯔꯅꯤ꯫ ꯑꯗꯨ ꯂꯣꯏꯔꯕ ꯃꯇꯨꯡꯗ ꯏꯁꯤꯡ ꯈꯔ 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 ꯍꯥꯞꯄꯒ ꯑꯩꯈꯣꯏꯅ ꯇꯟ ꯍꯧꯕꯒꯤ ꯆꯥꯡꯗꯣ ꯌꯥꯝꯁꯨ ꯊꯣꯠꯇꯕ, ꯌꯥꯝꯁꯨ ꯀꯟꯗꯕ ꯃꯑꯣꯡꯗ ꯍꯧꯖꯤꯛꯀꯤ ꯇꯟꯒꯤ ꯗꯣꯗꯣ ꯁꯦꯝꯃꯅꯤ꯫ ꯁꯨꯃꯥꯏꯅ ꯇꯧꯔ ꯇꯧꯔꯒ ꯑꯃꯨꯛꯇ ꯏꯁꯤꯡ ꯖꯣꯔ ꯖꯣꯔ ꯍꯩꯔꯣꯏꯗꯕꯀꯣ, ꯈꯔ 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 ꯍꯩꯔꯒ ꯁꯨꯃꯥꯏꯅ ꯁꯦꯝꯃꯅꯤ꯫ ꯑꯗꯨꯒ ꯌꯥꯝꯁꯨ ꯊꯣꯠꯇꯕ, ꯌꯥꯝꯁꯨ ꯀꯟꯗꯕ ꯗꯣꯗꯣ ꯁꯦꯝꯃꯅꯤ꯫ ꯃꯤꯅꯤꯠ 5ꯃꯨꯛꯇꯤ ꯑꯗꯨꯝ ꯆꯪꯉꯤ꯫ ꯑꯩ ꯍꯧꯖꯤꯛ ꯇꯣꯠꯄ ꯂꯣꯏꯔꯦ꯫ ꯌꯦꯡꯉꯣ, ꯁꯨꯃꯥꯏꯅ ꯌꯥꯝ ꯊꯣꯠꯄꯁꯨ ꯅꯠꯇꯕ, ꯌꯥꯝ ꯀꯟꯕꯁꯨ ꯅꯠꯇꯕꯀꯣ꯫ ꯁꯨꯃꯥꯏꯅ ꯁꯤ ꯇꯣꯠꯄ ꯂꯣꯏꯔꯦ꯫ ꯇꯣꯠꯄ ꯂꯣꯏꯔꯕ ꯃꯇꯨꯡꯗ ꯃꯥꯁꯦ 15 ꯇꯨ 20 ꯃꯤꯅꯤꯠꯁ ꯔꯦꯁ ꯄꯤꯔꯅꯤ꯫ ꯍꯣꯔꯦꯟ ꯔꯦꯁ ꯇꯧꯔꯒ ꯍꯦꯟꯅ ꯍꯥꯎꯕ ꯍꯦꯜꯂꯤ ꯇꯟꯁꯦꯀꯣ꯫ ꯑꯗꯨ ꯔꯦꯁ ꯇꯧꯕꯁꯤꯁꯨ ꯍꯥꯟꯅ ꯊꯥꯎ ꯈꯤꯇꯪ ꯁꯨꯃꯥꯏꯅ ꯀꯣꯠ ꯇꯧꯕꯤꯔꯅꯤ, ꯍꯥꯏꯗꯤ ꯇꯩꯁꯟꯕꯤꯔꯅꯤ ꯃꯐꯝ ꯃꯐꯝ ꯂꯣꯏꯅꯃꯛꯇ ꯁꯨꯃꯥꯏꯅ ꯇꯧꯔꯒ, ꯅꯍꯥꯟꯈꯩ ꯑꯩꯅ ꯕ꯭ꯔꯦꯗꯀ ꯍꯧꯕꯗ ꯇꯧꯕꯗꯣ ꯑꯗꯨꯒ ꯑꯗꯨꯝ ꯆꯞ ꯃꯥꯟꯅꯩ꯫ ꯁꯨꯃꯥꯏꯅ ꯂꯣꯏ ꯇꯩꯁꯟꯕꯤꯔꯅꯤ꯫ ꯑꯗꯨꯒ ꯃꯥꯁꯦ 15 ꯇꯨ 20 ꯃꯤꯅꯤꯠꯁ ꯔꯦꯁ ꯇꯧꯔꯅꯤ꯫ ꯑꯗꯨꯒ ꯔꯦꯁ ꯇꯧꯔꯅꯤ, ꯃꯈꯨꯝ ꯈꯨꯝꯖꯤꯜꯂꯅꯤ꯫ ꯑꯗꯨꯒꯤ ꯔꯦꯁ ꯇꯧꯔꯤꯉꯩ ꯃꯅꯨꯡꯁꯤꯗ ꯑꯩꯈꯣꯏꯅ ꯄꯔꯥꯊꯥ ꯃꯅꯨꯡꯗ ꯍꯥꯞꯀꯗꯕ ꯐꯤꯂꯤꯡꯗꯣ ꯁꯦꯝꯃꯅꯤ꯫ ꯑꯩ ꯉꯁꯥꯏ ꯐꯨꯠꯈꯤꯕ ꯑꯂꯨꯗꯣ ꯃꯨꯜꯂꯦ꯫ ꯃꯨꯜꯂꯒ ꯏꯪꯁꯨ ꯏꯪꯉꯦ꯫ ꯏꯪꯉꯕ ꯃꯇꯨꯡꯁꯤꯗ ꯑꯩꯈꯣꯏꯅ ꯃꯥꯁꯦ ꯁꯨꯃꯥꯏꯅ ꯁ꯭ꯃꯦꯁ ꯇꯧꯕꯤꯒꯗꯕ, ꯍꯥꯏꯗꯤ ꯑꯂꯨ ꯃꯦꯠꯄꯗꯧꯅ ꯁꯨꯃꯥꯏꯅ꯫ ꯑꯗꯣ ꯈꯨꯠꯅ ꯃꯦꯠꯇꯣꯏ ꯁꯔꯨꯛꯄꯨꯀꯣ, ꯐꯣꯛꯁꯤꯅ ꯃꯦꯠꯄꯁꯦ ꯌꯥꯝꯅ ꯐꯖꯅ ꯌꯥꯕꯅꯦ꯫ ꯑꯗꯨꯒꯤ ꯑꯩ ꯐꯣꯛꯁꯤꯅ ꯃꯦꯠꯂꯦ꯫ ꯁꯨꯃꯥꯏꯅ ꯇꯧꯕꯤꯒꯗꯕꯀꯣ꯫ ꯒ꯭ꯂꯥꯁꯀꯤ ꯃꯅꯤꯡꯗꯣ ꯑꯗꯨꯅꯁꯨ ꯏꯔꯣꯟꯕ ꯇꯛꯄ ꯑꯗꯨꯃꯥꯏꯅ ꯇꯛ ꯌꯥꯏ꯫ ꯃꯇꯨꯝꯗꯤ ꯌꯥꯎꯍꯜꯂꯣꯏꯗꯕ, ꯃꯇꯨꯝ ꯌꯥꯎꯔꯗꯤ ꯍꯣꯔꯦꯟ ꯇꯟ ꯇꯛꯄꯗ ꯇꯟꯗꯣ ꯁꯦꯒꯥꯏꯔꯛꯀꯅꯦꯕ꯫ ꯁꯨꯃꯥꯏꯅ ꯐꯖꯅ ꯅꯩꯈꯥꯏꯕꯤꯒꯗꯕ ꯁꯨꯃꯥꯏꯅꯀꯣ꯫ ꯑꯩꯗꯤ ꯁꯤ ꯐꯣꯛꯁꯤꯅ ꯇꯧꯔꯕꯅꯦ꯫ ꯑꯩꯁꯤꯁꯨ ꯌꯥꯔꯦ꯫ ꯌꯥꯔꯕ ꯃꯇꯨꯡꯗ ꯍꯧꯖꯤꯛ ꯁꯤ ꯁꯣꯝꯗ ꯊꯝꯃꯒꯦ꯫ ꯑꯗꯨꯒ ꯑꯩ ꯍꯧꯖꯤꯛ ꯁꯤꯁꯤꯡꯁꯦ ꯍꯥꯞꯇꯣꯏꯕ꯫ ꯁꯤꯁꯤꯅ ꯀꯣꯔꯤꯌꯦꯟꯗꯔ, ꯀꯔꯤ, ꯐꯗꯤꯒꯣꯝꯗꯣ, ꯐꯗꯤꯒꯣꯝ, ꯑꯗꯒꯤ ꯁꯤꯅ ꯇꯤꯜꯍꯧ, ꯁꯤꯅ ꯃꯣꯔꯣꯛ ꯈꯔ, ꯑꯩꯗꯤ ꯃꯣꯔꯣꯛ ꯌꯥꯝ ꯊꯥꯛꯑꯣꯏ꯫ ꯁꯤꯅ ꯆꯅꯝ, ꯒꯥꯔꯂꯤꯛ, ꯑꯗꯒꯤ ꯁꯤꯅ ꯖꯤꯟꯖꯔ, ꯈꯤꯇꯪ ꯈꯤꯇꯪ ꯀ꯭ꯔꯁ ꯇꯧꯔꯒ ꯊꯥꯛꯀꯗꯕ꯫ ꯁꯤ ꯄꯥꯝꯗ꯭ꯔꯁꯨ ꯊꯥꯛꯇ꯭ꯔꯁꯨ ꯌꯥꯏ꯫ ꯑꯩ ꯍꯧꯖꯤꯛ ꯃꯊꯪ ꯃꯊꯪ ꯊꯥꯛꯑꯅꯤ꯫ ꯇꯤꯜꯍꯧ ꯊꯥꯛꯑꯦ, ꯑꯗꯒꯤ ꯒꯥꯔꯂꯤꯛ ꯊꯥꯛꯑꯦ, ꯖꯤꯟꯖꯔ ꯊꯥꯛꯑꯦ, ꯀꯣꯔꯤꯌꯦꯟꯗꯔ ꯊꯥꯛꯑꯦ, ꯑꯗꯨꯒ ꯒ꯭ꯔꯤꯟ ꯆꯤꯂꯤ ꯊꯥꯛꯑꯦ꯫ Green chilli, red chilli, red chilli powder ꯂꯣꯏ ꯊꯥꯛ ꯌꯥꯏ꯫ ꯊꯥꯛꯑꯦ꯫ ꯁꯤ ꯖꯤꯔꯥ ꯃꯔꯨꯁꯦ ꯈꯤꯇꯪ ꯊꯥꯛꯑꯅꯤ, ꯌꯥꯝ ꯅꯠꯇꯕ꯫ ꯐꯗꯤꯒꯣꯝ ꯄꯥꯎꯗꯔ, ꯀꯣꯔꯤꯌꯦꯟꯗꯔ ꯀꯣ, ꯈꯤꯇꯪ꯫ ꯑꯗꯨꯒ ꯑꯩꯈꯣꯏꯒꯤ ꯆꯤꯂꯤ ꯄꯥꯎꯗꯔꯁꯦ ꯈꯔ ꯊꯥꯛꯄꯤꯒꯗꯕ꯫ ꯁꯤꯅ ꯊꯨꯝ ꯇꯦꯁꯇꯨꯒꯤ ꯃꯇꯨꯡ ꯏꯟꯅ ꯊꯥꯛ ꯇꯥꯔꯦ, ꯄꯣꯠꯇꯨꯒꯤ ꯃꯇꯨꯡ ꯏꯟꯅ꯫ ꯑꯗꯣ ꯁꯤ ꯅꯠꯇꯕ ꯑꯥꯝꯆꯨꯔ ꯄꯥꯎꯗꯔ ꯍꯥꯏꯅ ꯃꯦꯡꯒꯣ ꯄꯥꯎꯗꯔ, ꯑꯗꯩ ꯒꯔꯝ ꯃꯁꯥꯂꯥ ꯀꯥꯏꯅ ꯂꯩꯕꯗꯣ, ꯑꯗꯨꯁꯨ ꯊꯥꯛ ꯌꯥꯏ꯫ ꯑꯗꯣ ꯑꯩꯈꯣꯏꯗꯤ ꯊꯥꯛꯇ꯭ꯔꯦ, ꯂꯣꯛꯗꯥꯎꯟ ꯃꯅꯨꯡꯅꯤꯅ ꯂꯩꯁꯨ ꯂꯩꯇꯦ꯫ ꯁꯤ ꯈꯛꯇꯪ ꯑꯣꯏꯔꯁꯨ ꯌꯥꯝ ꯍꯥꯎꯕꯅꯦ꯫ ꯑꯗꯨꯒ ꯁꯤ ꯃꯌꯥꯝꯁꯦ ꯃꯤꯛꯁ ꯇꯧꯕꯤꯗꯣꯏꯕ꯫ ꯍꯧꯖꯤꯛꯇꯤ ꯐꯣꯛꯅ ꯇꯧꯕꯗꯣ ꯅꯨꯡꯉꯥꯏꯔꯣꯏ, ꯈꯨꯠꯅ ꯑꯩꯈꯣꯏꯒꯤ ꯀꯥꯡꯃꯦꯠ ꯃꯦꯠꯄꯗꯧꯅ ꯁꯨꯃꯥꯏꯅ ꯃꯦꯠꯇꯣꯏꯕ꯫ ꯇꯣꯠꯄ ꯂꯣꯏꯔꯦ ꯀꯥꯡꯃꯦꯠꯀꯤ ꯇꯥꯏꯞꯇꯀꯣ꯫ ꯑꯗꯣ ꯁꯤꯃꯨꯛ ꯊꯝꯃꯅꯤ ꯁꯥꯏꯠꯇ꯫ ꯑꯗꯣ ꯉꯁꯥꯏ ꯑꯩꯅ ꯇꯣꯠꯈꯤꯕ ꯇꯟꯗꯣ ꯑꯃꯨꯛ ꯌꯦꯡꯉꯅꯤ꯫ ꯇꯣ, ꯇꯟꯁꯦ ꯌꯦꯡꯉꯨ ꯀꯌꯥꯝ ꯁꯣꯐ ꯑꯣꯏꯔꯅꯣ꯫ ꯐꯖꯅ ꯁꯣꯐ ꯑꯣꯏꯔꯦ꯫ ꯁꯤ ꯃꯤꯅꯤꯠ 1-2ꯃꯨꯛ ꯁꯨꯃꯥꯏꯅ ꯇꯣꯠꯄꯤꯔꯅꯤ꯫ ꯍꯧꯖꯤꯛ ꯌꯥꯔꯦ ꯑꯩꯒꯤꯁꯤ꯫ ꯑꯗꯨꯅ ꯑꯩꯒꯤ ꯍꯧꯖꯤꯛ ꯄꯔꯥꯊꯥꯒꯤ ꯆꯥꯡꯗꯣ ꯂꯧꯔꯅꯤ, ꯍꯥꯏꯗꯤ ꯕꯣꯜꯗꯣ ꯁꯨꯃꯥꯏꯅ ꯇꯧꯔꯒ ꯄꯔꯥꯊꯥ ꯀꯌꯥꯝ ꯆꯥꯎꯍꯟꯁꯤꯒꯦ, ꯄꯤꯛꯍꯟꯁꯤꯒꯦꯗꯣ꯫ ꯑꯩꯁꯨ ꯁꯨꯝꯕ ꯑꯃꯃꯝ ꯆꯥꯎꯍꯜꯂꯅꯤ ꯁꯨꯃꯥꯏꯅ꯫ ꯕꯣꯜꯗꯣ ꯁꯦꯝꯃꯒ ꯊꯝꯃꯅꯤ, ꯍꯣꯔꯦꯟ ꯋꯥꯗꯅꯕ ꯃꯊꯪ ꯃꯊꯪ꯫ ꯑꯩ ꯍꯧꯖꯤꯛ ꯂꯣꯏꯔꯦ ꯁꯤ ꯕꯣꯜꯁꯦ꯫ ꯁꯤ ꯕꯣꯜꯁꯤꯒ ꯆꯞ ꯃꯥꯟꯅꯅ ꯐꯤꯂꯤꯡꯁꯤꯁꯨ ꯂꯧꯒꯗꯕ꯫ ꯐꯤꯂꯤꯡꯁꯤꯅꯅꯦ ꯍꯦꯟꯅ ꯆꯥꯎꯔꯗꯤ ꯇꯟꯗꯣ ꯆꯦꯈꯥꯏꯔꯛꯑꯅꯤ, ꯍꯥꯏꯗꯤ ꯌꯥꯔꯔꯣꯏꯕ ꯀꯣ꯫ ꯑꯗꯨꯃꯥꯏꯅ ꯂꯧꯔꯅꯤ꯫ ꯂꯧꯔꯀꯥꯟꯗ ꯁꯤ ꯇꯧꯔꯣꯏꯗꯕꯁꯤꯅ ꯈꯨꯝꯖꯤꯜꯂ ꯊꯝꯕꯤꯔꯅꯤ ꯁꯣꯝꯗ ꯀꯪꯗꯅꯕ꯫ ꯑꯗꯨꯒ ꯁꯤ ꯁꯣꯝꯗ ꯄꯨꯁꯤꯜꯂꯅꯤ꯫ ꯑꯗꯨꯒ ꯁꯨꯃꯥꯏꯅ ꯁꯤ ꯈꯔ ꯆꯥꯏꯔꯅꯤ, ꯑꯇꯥ ꯃꯀꯨꯞꯁꯦ ꯀꯣ꯫ ꯑꯗꯨꯒ ꯁꯨꯃꯥꯏꯅ ꯇꯧꯔꯅꯤ꯫ ꯑꯗꯨꯅ ꯕꯣꯜ ꯇꯥꯕꯤꯔꯅꯤ꯫ ꯑꯗꯨꯒ ꯁꯨꯃꯥꯏꯅ ꯇꯧꯔꯒ ꯇꯛꯑꯅꯤ ꯔꯥꯎꯟ ꯁꯦꯞꯇ꯫ ꯁꯨꯃꯥꯏꯅ ꯄꯤꯛꯇꯛꯅ ꯍꯥꯟꯅ ꯇꯛꯄꯤꯔꯅꯤꯀꯣ꯫ ꯑꯗꯨꯒ ꯉꯁꯥꯏꯒꯤ ꯐꯤꯂꯤꯡꯗꯣ, ꯁꯣꯝꯗ ꯐꯤꯂꯤꯡꯗꯣ ꯁꯨꯃꯥꯏꯅ ꯐꯤꯂꯤꯡꯗꯣ ꯂꯧꯔꯅꯤ ꯉꯁꯥꯏꯒꯤ ꯆꯥꯡꯗꯨꯗ, ꯕꯣꯜꯗꯨꯒꯤ ꯆꯥꯡꯗꯨꯗ꯫ ꯑꯗꯨ ꯁꯤꯗ ꯍꯥꯞꯄꯅꯤ꯫ ꯁꯨꯃꯥꯏꯅ ꯍꯥꯞꯄ ꯀꯥꯟꯗ ꯁꯨꯃꯥꯏꯅ ꯐꯖꯅ ꯍꯥꯞꯄꯤꯔꯅꯤ꯫ ꯌꯥꯝ ꯍꯥꯞꯄ ꯌꯥꯗꯦꯀꯣ, ꯃꯥꯒꯤ ꯆꯥꯡꯗꯣ ꯌꯦꯡꯉꯒ꯫ ꯑꯗꯨꯒ ꯁꯤꯒꯤꯁꯦ ꯃꯈꯨꯝꯁꯦ ꯁꯨꯃꯥꯏꯅ ꯇꯧꯔꯒ ꯁꯣꯝ ꯅꯥꯀꯟꯗꯒꯤ, ꯁꯣꯝ ꯅꯥꯀꯟꯗꯒꯤ, ꯁꯣꯝ ꯅꯥꯀꯟꯗꯒꯤ, ꯁꯣꯝ ꯅꯥꯀꯟꯗꯒꯤ ꯁꯨꯃꯥꯏꯅ ꯂꯧꯁꯤꯜꯂꯅꯤ ꯐꯖꯅ꯫ ꯍꯦꯟꯗꯣꯔꯛꯑꯗꯤ ꯁꯨꯃꯥꯏꯅ ꯅꯝꯁꯤꯟꯕꯤꯔꯅꯤ꯫ ꯁꯨꯃꯥꯏꯅ ꯂꯧꯔꯅꯤ, ꯃꯅꯨꯡꯗ ꯇꯥꯏꯠ ꯑꯣꯏꯅ ꯈꯨꯝꯖꯤꯜꯂꯅꯤ꯫ ꯑꯗꯨꯒ ꯁꯤꯁꯦ ꯇꯞꯅ ꯁꯨꯃꯥꯏꯅ ꯊꯝꯃꯅꯤ꯫ ꯑꯗꯨꯒ ꯑꯇꯥ ꯈꯤꯇꯪ ꯁꯨꯃꯥꯏꯅ ꯆꯥꯏꯔꯅꯤ ꯃꯊꯛꯁꯤꯗ꯫ ꯑꯗꯨꯒ ꯁꯨꯃꯥꯏꯅ ꯈꯨꯠꯅ ꯁꯨꯃꯥꯏꯅ ꯉꯁꯥꯏꯒꯤ ꯐꯤꯂꯤꯡꯗꯣ ꯁꯥꯏꯠꯇ ꯁꯨꯃꯥꯏꯅ ꯆꯠꯈꯤꯅꯕ, ꯍꯥꯏꯗꯤ ꯃꯥꯏꯀꯩ ꯁꯨꯅ ꯁ꯭ꯄ꯭ꯔꯦꯗ ꯇꯧꯅꯕ ꯁꯨꯃꯥꯏꯅ, ꯁꯨꯃꯥꯏꯅ꯫ ꯁꯤ ꯇꯧꯔꯕ ꯃꯇꯨꯡꯗ ꯃꯊꯛꯇ ꯈꯤꯇꯪ ꯑꯃꯨꯛ ꯑꯇꯥ ꯆꯥꯏꯔꯅꯤ꯫ ꯆꯥꯏꯔꯀꯥꯟꯗ, ꯇꯛꯄ ꯀꯥꯟꯗꯀꯣ, ꯀꯟꯅ ꯅꯝꯃꯣꯏꯗꯕ, ꯌꯥꯝꯅ ꯀꯟꯅ ꯅꯝꯃꯗꯤ ꯉꯁꯥꯏ ꯑꯂꯨꯗꯣ ꯂꯣꯏ ꯄꯥꯏꯊꯣꯔꯛꯑꯅꯤ꯫ ꯁꯨꯃꯥꯏꯅ ꯇꯞꯅ ꯇꯞꯅ ꯇꯛꯄꯤꯒꯗꯕ ꯁꯨꯃꯥꯏꯅ꯫ ꯐꯔꯦ, ꯃꯤꯗꯤꯌꯝ ꯐ꯭ꯂꯦꯝꯗ ꯊꯝꯃꯦ ꯃꯤꯅꯤꯠ 5ꯃꯨꯛ꯫ ꯑꯗꯨꯒ ꯁꯤ ꯁꯨꯃꯥꯏꯅ ꯇꯧꯔꯒ ꯍꯥꯞꯄꯤꯔꯅꯤ ꯁꯨꯃꯥꯏꯅ꯫ ꯍꯥꯞꯄ ꯂꯣꯏꯔꯒ ꯃꯥꯁꯦ ꯃꯨꯜꯂꯛꯄꯒꯤ, ꯍꯥꯏꯗꯤ ꯃꯤꯅꯤꯠ 2-3 ꯂꯩꯔꯀꯥꯟꯗ ꯁꯤꯗ ꯑꯗꯨꯝ ꯈꯤꯇꯪ ꯗ꯭ꯔꯥꯏ ꯑꯣꯏꯔꯛꯄꯅꯦ꯫ ꯑꯗꯨꯀꯥꯟꯗ ꯑꯃꯨꯛ ꯁꯣꯝ ꯅꯥꯀꯟꯒꯤꯁꯤꯅ ꯃꯅꯤꯡꯂꯣꯝ ꯊꯪꯉꯒ ꯑꯃꯨꯛ ꯑꯣꯟꯊꯣꯛꯄꯤꯔꯅꯤ꯫ ꯍꯧꯖꯤꯛ ꯌꯦꯡꯉꯣ ꯇꯨ, ꯃꯨꯟꯕꯒꯤ ꯃꯊꯛꯁꯦ ꯈꯔ ꯈꯔ ꯀꯪꯉꯛꯑꯦ, ꯑꯗꯨꯒ ꯀꯥꯝꯁꯨ ꯀꯥꯝꯈꯠꯂꯛꯑꯦ꯫ ꯁꯤ ꯑꯣꯟꯊꯣꯛꯑꯅꯤ, ꯃꯥꯏꯀꯩꯁꯦ ꯑꯣꯟꯊꯣꯛꯄꯤꯔꯅꯤ ꯁꯨꯃꯥꯏꯅ ꯇꯧꯔꯒ ꯇꯞꯅ꯫ ꯁꯤ ꯁꯨꯃꯥꯏꯅ ꯃꯨꯜꯂꯦ꯫ ꯁꯤꯒꯤ ꯃꯇꯥꯡꯁꯤꯗꯀꯣ, ꯁꯤ ꯃꯊꯛꯁꯦ ꯈꯔ ꯈꯤꯇꯪ ꯈꯤꯇꯪ ꯅꯝꯕꯤꯒꯗꯕ, ꯃꯁꯥꯗꯣ ꯃꯨꯟꯅꯕ꯫ ꯑꯗꯩ ꯁꯤ ꯃꯇꯥꯡꯁꯤꯗ, ꯁꯤꯒꯤ ꯃꯊꯛ ꯊꯪꯕ ꯁꯥꯏꯠꯁꯦ ꯊꯥꯎ ꯇꯩꯕꯤꯒꯗꯕ ꯁꯨꯃꯥꯏꯅ꯫ ꯊꯥꯎ ꯇꯩꯔꯁꯨ ꯌꯥꯏ, ꯘꯤ ꯇꯩꯔꯁꯨ ꯌꯥꯏ꯫ ꯑꯗꯣ ꯘꯤꯗꯤ ꯌꯥꯝ ꯍꯦꯚꯤ ꯑꯣꯏꯅꯤ, ꯑꯗꯨꯅ ꯊꯥꯎ ꯑꯣꯏꯅ ꯁꯨꯃꯥꯏꯅ ꯇꯩꯔꯅꯤ꯫ ꯁꯨꯃꯥꯏꯅ ꯊꯥꯎꯁꯦ ꯇꯩꯔꯅꯤ ꯍꯥꯞꯄꯒ, ꯑꯗꯨꯒ ꯁꯨꯃꯥꯏꯅ ꯊꯥꯎꯁꯦ ꯁꯨꯃꯥꯏꯅ ꯁ꯭ꯄ꯭ꯔꯦꯗ ꯇꯧꯕꯤꯒꯗꯕ ꯁꯨꯃꯥꯏꯅ꯫ ꯁꯨꯃꯥꯏꯅ ꯇꯞ ꯇꯞꯅ ꯈꯔ ꯈꯔ ꯅꯝꯕꯤꯒꯗꯕ ꯃꯨꯟꯅꯕ ꯁꯨꯃꯥꯏꯅ꯫ ꯁꯨꯃꯥꯏꯅ ꯅꯝꯕ ꯂꯣꯏꯔꯀꯥꯟꯗ ꯑꯁꯣꯝꯒꯤ ꯃꯈꯥꯔꯣꯝꯁꯦ ꯑꯃꯨꯛ ꯑꯣꯟꯊꯣꯛꯄꯤꯔꯅꯤ, ꯌꯦꯡꯉꯅꯤ ꯀꯌꯥꯝ ꯇꯧꯔꯒꯦꯗꯣ꯫ ꯁꯤꯁꯨ ꯇꯧꯔꯦ, ꯃꯨꯜꯂꯦ꯫ ꯁꯤꯗ ꯑꯃꯨꯛ ꯊꯥꯎ ꯑꯃꯨꯛ ꯑꯩꯈꯣꯏꯅ ꯊꯥꯎꯁꯦ ꯑꯃꯨꯛ ꯇꯩꯕꯤꯔꯅꯤ꯫ ꯊꯥꯎꯁꯦ ꯁꯨꯃꯥꯏꯅ ꯇꯧꯔ ꯇꯧꯔꯒ, ꯑꯗꯨꯒ ꯁꯨꯃꯥꯏꯅ ꯈꯤꯇꯪ ꯈꯤꯇꯪ ꯁꯨꯃꯥꯏꯅ ꯅꯝꯕꯤꯔꯅꯤ꯫ ꯀꯥꯝꯈꯠꯂꯦ꯫ ꯀꯥꯝꯈꯠꯂꯗꯤ ꯌꯥꯝ ꯍꯥꯎꯕꯅꯦ꯫ ꯗꯨꯀꯥꯟꯁꯦ ꯑꯩꯅ ꯅꯝꯖꯕꯗ ꯅꯨꯡꯁꯤꯠ ꯆꯠꯂꯤꯁꯦ꯫ ꯌꯦꯡꯉꯨ꯫ ꯌꯥꯝꯈꯠꯂꯝꯃꯤꯁꯦ꯫ ꯄꯨꯔꯥ ꯍꯥꯎꯔꯗꯕ ꯄꯔꯥꯊꯥ꯫ ꯁꯨꯃꯥꯏꯅ ꯃꯈꯨꯝ ꯍꯣꯔ ꯍꯣꯔꯒ ꯁꯨꯃꯥꯏꯅ꯫ ꯑꯗꯨꯒ ꯁꯣꯝꯗ ꯑꯃꯨꯛ ꯑꯣꯟꯊꯣꯛꯄꯤꯔꯅꯤ, ꯉꯥꯏꯍꯥꯛ ꯑꯃꯨꯛ ꯌꯦꯡꯉꯅꯤ꯫ ꯄꯨꯔꯥ ꯃꯨꯜꯂꯦ꯫ ꯄꯨꯔꯥ ꯃꯨꯟꯖꯤꯜꯂꯛꯑꯦ ꯑꯩꯒꯤ ꯄꯔꯥꯊꯥꯁꯤ꯫ ꯍꯥꯎꯔꯅꯤ, ꯊꯣꯠ ꯊꯣꯠꯁꯨ ꯂꯥꯎꯔꯅꯤ꯫ ꯌꯦꯡꯕꯤꯌꯨ, ꯁꯨꯃꯥꯏꯅ ꯅꯝꯕꯤꯌꯨꯀꯣ꯫ ꯃꯨꯟꯗꯕ ꯃꯄꯥ ꯃꯄꯥ ꯌꯥꯎꯔꯝꯃꯗꯤ ꯁꯨꯃꯥꯏꯅ ꯅꯝꯊꯔꯒ ꯌꯦꯡꯒꯗꯕꯀꯣ꯫ ꯑꯩꯁꯦ ꯌꯥꯔꯦ, ꯂꯧꯊꯔꯒꯦ꯫ ꯑꯗꯨꯒ ꯕꯇꯔ ꯅꯠꯇ꯭ꯔꯒ ꯑꯆꯥꯔ ꯅꯠꯇ꯭ꯔꯒ ꯗꯍꯤ ꯇꯧꯔꯒ ꯐꯖꯅ ꯕ꯭ꯔꯦꯛꯐꯥꯁ ꯆꯥꯕꯗ, ꯁꯤꯃ ꯆꯥꯕꯗ ꯑꯗꯨꯝ ꯄꯨꯛ ꯊꯟꯕꯅꯦ꯫ ꯌꯥꯝ ꯂꯦꯛ ꯂꯦꯛ ꯂꯥꯎꯔꯒ ꯌꯥꯝ ꯁꯣꯐ ꯑꯣꯏꯔꯒ ꯌꯥꯝ ꯍꯥꯎꯋꯦ꯫ ꯑꯗꯨꯒ ꯁꯤ ꯅꯠꯇꯕ ꯃꯑꯣꯡꯗ ꯐꯤꯂꯤꯡ ꯇꯧꯕ ꯑꯃꯒ ꯑꯃꯨꯛ ꯎꯠꯆꯔꯛꯀꯦ꯫ ꯄꯔꯥꯊꯥꯁꯦ ꯍꯦꯛ ꯂꯣꯏꯕ ꯁꯨꯃꯥꯏꯅ ꯄ꯭ꯂꯦꯠꯇ ꯇꯞ ꯂꯥꯎ ꯊꯝꯃꯤ꯫ ꯌꯦꯡꯉꯨ, ꯁꯤꯗ ꯃꯣꯏꯆꯔ, ꯃꯥꯒꯤ ꯀꯩꯅꯣ, ꯃꯥꯒꯤ ꯃꯣꯏꯆꯔ ꯃꯌꯥꯝ ꯑꯃ ꯊꯣꯛꯏꯁꯦ, ꯑꯁꯤ ꯇꯧꯗꯅꯕ ꯑꯩꯈꯣꯏꯅ ꯁꯤ ꯇꯧꯔꯗꯤ ꯄꯔꯥꯊꯥꯁꯤ ꯆꯥꯕ ꯃꯇꯝꯗ ꯆꯕꯠ ꯆꯕꯠ ꯂꯥꯎꯕꯅꯦꯕ꯫ ꯑꯗꯨꯅ ꯁꯨꯃꯥꯏꯅ ꯇꯦꯡꯀꯣꯠ ꯑꯃ ꯂꯧꯔꯒ ꯇꯦꯡꯀꯣꯠꯇꯨꯒꯤ ꯃꯊꯛꯇ ꯁꯨꯃꯥꯏꯅ ꯄꯔꯥꯊꯥꯁꯦ ꯉꯥꯏꯍꯥꯛ ꯃꯤꯅꯤꯠ 1ꯃꯨꯛ ꯊꯝꯕꯤꯒꯗꯕ꯫ ꯑꯗꯨꯏꯗꯤ ꯃꯥꯁꯦ ꯁꯣꯐ ꯑꯣꯏꯔ ꯀ꯭ꯔꯤꯁꯄꯤ ꯑꯣꯏꯕ ꯍꯥꯎꯗꯣꯏꯕ꯫ ꯃꯊꯪꯗꯅꯀꯣ ꯑꯇꯣꯞꯄ ꯐꯤꯂꯤꯡ ꯑꯃ ꯇꯥꯛꯆꯔꯛꯀꯦ꯫ ꯑꯗꯨꯒꯤꯅ ꯈꯔ ꯀꯩꯅꯣꯗꯣ, ꯇꯟꯗꯣ ꯍꯥꯏꯇꯥꯔꯦ, ꯈꯔ ꯄꯥꯅ ꯇꯛꯀꯗꯕ꯫ ꯑꯗꯨꯒꯤ ꯉꯁꯥꯏ ꯑꯩꯅ ꯕꯣꯜ ꯑꯃꯈꯛꯇꯪ ꯑꯣꯏꯈꯤꯕꯗꯣ ꯑꯅꯤ ꯊꯣꯛꯅ ꯈꯥꯏꯗꯣꯛꯑꯦ꯫ ꯑꯗꯨꯒ ꯇꯪꯈꯥꯏ ꯇꯪꯈꯥꯏ ꯇꯧꯔꯒ ꯁꯤꯅ ꯁꯨꯃꯥꯏꯅ ꯇꯟꯗꯧꯅ ꯄꯨꯔꯥ ꯑꯩꯈꯣꯏꯒꯤ ꯇꯟ ꯍꯧꯕ, ꯇꯪꯒꯪꯒ ꯍꯧꯕꯗꯣ ꯑꯗꯨꯃꯥꯏꯅ ꯄꯨꯔꯥ ꯇꯛꯇꯧꯕ꯫ ꯁꯨꯃꯥꯏꯅ ꯇꯛꯄ ꯂꯣꯏꯔꯦꯗꯅꯀꯣ꯫ ꯁꯤ ꯐꯤꯂꯤꯡꯁꯦ ꯍꯥꯞꯄꯦ꯫ ꯑꯗꯣ ꯐꯤꯂꯤꯡꯁꯦ ꯍꯥꯞꯄ ꯀꯥꯟꯗ ꯁꯤꯁꯤꯅ ꯃꯌꯥꯏꯗ ꯊꯝꯕꯤꯒꯗꯣꯏꯕ꯫ ꯁꯨꯃꯥꯏꯅ ꯄꯨꯔꯥ ꯁ꯭ꯄ꯭ꯔꯦꯗ, ꯁꯨꯃꯥꯏꯅ ꯇꯟꯗꯣ ꯑꯃꯃꯨꯛ ꯂꯣꯜꯂꯛꯀꯗꯣꯏꯅꯤꯅ ꯇꯛꯄꯗ ꯌꯥꯅꯕ ꯁꯨꯃꯥꯏꯅ ꯁ꯭ꯄ꯭ꯔꯦꯗ ꯇꯧꯕꯤꯔꯅꯤ꯫ ꯑꯩ ꯂꯣꯏꯔꯦ ꯁꯨꯃꯥꯏꯅ ꯄꯥꯛꯅ꯫ ꯑꯗꯣ ꯉꯁꯥꯏ ꯇꯟ ꯑꯃ ꯁꯨꯃꯥꯏꯅ ꯇꯛꯈꯤꯕꯗꯣ, ꯁꯤꯃꯨꯛ ꯁꯨꯃꯥꯏꯅ ꯃꯊꯛꯇ ꯁꯨꯃꯥꯏꯅ ꯍꯥꯞꯆꯤꯟꯕꯤꯔꯅꯤ꯫ ꯍꯥꯞꯆꯤꯟꯕ ꯂꯣꯏꯔꯒ ꯁꯤꯒꯤ ꯃꯄꯥꯟꯁꯦ ꯁꯨꯃꯥꯏꯅ ꯅꯝꯃꯅꯤ꯫ ꯁꯨꯝ ꯇꯥꯏꯠ ꯇꯧꯅ꯫ ꯁꯤ ꯅꯝꯁꯤꯟꯕꯁꯤꯅ ꯍꯌꯦꯡ ꯍꯣꯔꯦꯟ ꯇꯟꯗꯣ ꯀꯥꯊꯣꯔꯛꯑꯣꯏꯗꯣꯏꯕꯀꯣ꯫ ꯁꯨꯃꯥꯏꯅ ꯇꯧꯔꯒ ꯇꯞ ꯇꯞꯅ, ꯌꯥꯝ ꯀꯟꯅ ꯅꯠꯇꯦ꯫ ꯑꯗꯨ ꯂꯣꯏꯔꯀꯥꯟꯗ ꯁꯤ ꯈꯔ ꯆꯥꯏꯕꯤꯔꯅꯤ ꯑꯇꯥꯁꯦ꯫ ꯑꯗꯨ ꯂꯣꯏꯔꯒꯅ ꯌꯥꯝ ꯇꯞꯅ ꯇꯞꯅ ꯇꯛꯑꯅꯤ꯫ ꯁꯨꯃꯥꯏꯅ ꯇꯧ꯫ ꯑꯩ ꯍꯧꯖꯤꯛ ꯇꯛꯄ ꯂꯣꯏꯔꯦ꯫ ꯇꯨ ꯃꯌꯥꯝ ꯄꯥꯅ ꯍꯧꯖꯤꯛ ꯇꯋꯥꯗ ꯊꯥꯡꯒꯠꯂꯅꯤ, ꯑꯃꯨꯛ ꯍꯧꯔꯅꯤ꯫ ꯁꯤ ꯊꯥꯗꯕꯤꯔꯅꯤ꯫ ꯑꯗꯨꯒ ꯁꯦꯝ ꯉꯁꯥꯏꯒꯤ ꯑꯗꯨꯃꯥꯏꯅꯀꯣ ꯃꯊꯛꯁꯦ ꯑꯃꯨꯛ ꯃꯨꯜꯂꯛꯑꯀꯥꯟꯗ ꯁꯨꯃꯥꯏꯅ ꯑꯣꯟꯊꯣꯛꯄ, ꯑꯗꯨꯒ ꯊꯥꯎ ꯑꯃꯨꯛ ꯇꯩꯕ ꯇꯧꯔꯅꯤ꯫ ꯑꯩ ꯁꯤꯃꯨꯛ ꯇꯧꯔꯅꯤ꯫ ꯁꯤꯗ ꯐꯖꯅ ꯀꯥꯝꯗ꯭ꯔꯦ ꯌꯦꯡꯉꯨ ꯇꯨ, ꯕꯣꯜꯒꯤ ꯇꯥꯏꯞꯇ ꯌꯦꯡꯉꯨ꯫ ꯁꯤꯗ ꯅꯨꯡꯁꯤꯠꯀ ꯆꯠꯂꯤꯁꯦ ꯌꯦꯡꯉꯨ ꯇꯨ꯫ ꯁꯤ ꯗꯕꯜ ꯂꯦꯌꯔꯗꯨꯅꯦ ꯉꯁꯥꯏ ꯁꯦꯝꯖꯕꯗꯣ꯫ ꯇꯨ ꯁꯤ ꯌꯦꯡꯉꯨ, ꯁꯤ ꯌꯦꯡꯉꯨ꯫ ꯀꯥꯝꯁꯦ ꯀꯥꯝꯃꯗꯤ ꯇꯟꯁꯦ ꯍꯥꯎꯔꯗꯧꯅꯦ ꯁꯦ꯫ ꯀꯥꯝꯁꯦ꯫ ꯁꯨꯃꯥꯏꯅ ꯅꯝꯕꯤꯒꯗꯕꯀꯣ꯫ ꯑꯗꯣ ꯌꯦꯡꯉꯨ, ꯁꯣꯝ ꯅꯥꯀꯟꯗ ꯈꯔ ꯑꯃꯨꯛ ꯑꯣꯟꯊꯣꯛꯑꯅꯤ꯫ ꯑꯗꯨꯒ ꯁꯣꯝꯁꯦ ꯊꯥꯎ ꯈꯤꯇꯪ ꯇꯩꯔꯦ꯫ ꯊꯥꯎ ꯈꯤꯇꯪ ꯇꯩꯔꯦ꯫ ꯁꯨꯁꯨ ꯀꯥꯝꯃꯤꯁꯦ ꯌꯦꯡꯉꯨ ꯇꯨ꯫ ꯑꯁ, ꯅꯨꯡꯁꯤꯠꯀ ꯐꯖꯅ ꯆꯠꯂꯦ ꯁꯤꯗꯤ ꯌꯥꯝ꯫ ꯌꯦꯡꯉꯨ꯫ ꯍꯥꯎꯔꯗꯕꯅꯤ ꯁꯤ ꯌꯥꯝ꯫ ꯇꯨ, ꯇꯨ꯫ ꯀꯥꯝꯁꯤ ꯅꯨꯡꯁꯤꯠꯁꯤ ꯌꯦꯡꯉꯨ꯫ ꯁꯤꯁꯨ ꯃꯨꯟꯁꯤꯜꯂꯛꯑꯦ ꯍꯧꯖꯤꯛ꯫ ꯑꯗꯨꯒ ꯑꯃꯨꯛ ꯑꯣꯟꯊꯣꯛꯄꯤꯔꯅꯤ ꯁꯨꯃꯥꯏꯅ꯫ ꯇꯨ, ꯁꯤꯁꯨ ꯀꯥꯝꯃꯦ꯫ ꯁꯣꯝꯗꯁꯨ ꯀꯥꯝꯃꯦ꯫ ꯑꯗꯣ ꯁꯤ ꯁꯥꯏꯠ ꯁꯥꯏꯠꯇꯣ ꯁꯨꯃꯥꯏꯅ ꯃꯨꯟꯗꯕ ꯖꯒꯥ ꯌꯥꯎꯔꯤꯁꯦ ꯁꯨꯃꯥꯏꯅ ꯅꯝꯕꯤꯒꯗꯕ, ꯁꯨꯃꯥꯏꯅ ꯇꯞ ꯇꯞꯅ꯫ ꯈꯤꯇꯪ ꯃꯨꯜꯍꯟꯒꯗꯕ꯫ ꯑꯗꯩ ꯁꯣꯝꯗꯁꯨ ꯑꯃꯨꯛ ꯑꯣꯟꯊꯣꯛꯀꯗꯕ ꯁꯨꯃꯥꯏꯅ꯫ ꯑꯗꯨꯒ ꯁꯤ ꯑꯃꯨꯛ ꯅꯝꯕꯤꯒꯗꯕ꯫ ꯗꯕꯜ ꯂꯦꯌꯔꯁꯤꯁꯨ ꯃꯨꯜꯂꯦ, ꯂꯧꯊꯔꯒꯦ꯫ ꯑꯗꯨꯒ ꯃꯅꯨꯡꯒꯤ ꯂꯦꯌꯔꯗꯣ ꯎꯠꯆꯔꯛꯀꯦ ꯌꯦꯡꯉꯨ꯫ ꯄꯨꯔꯥ ꯃꯨꯜꯂꯦ꯫ ꯁꯤ ꯕꯇꯔ ꯍꯥꯞꯄꯒ ꯆꯥꯔꯗꯤ ꯑꯃꯨꯛ ꯍꯥꯎꯔꯅꯤ꯫ ꯑꯗꯣ ꯄꯨꯔꯥ ꯂꯣꯏꯔꯦ꯫ ꯑꯩꯅ ꯍꯧꯖꯤꯛ ꯕꯇꯔ ꯍꯥꯞꯄꯗꯒꯤ ꯕꯇꯔꯗꯨꯐꯥꯎꯗꯣ ꯄꯨꯔꯥ ꯃꯍꯤ ꯆꯦꯜꯂꯦ, ꯁꯥꯔꯤꯕ ꯌꯥꯝ ꯐꯣꯡ ꯐꯣꯡ꯫ ꯁꯤꯅ ꯂꯦꯌꯔ ꯑꯅꯤ ꯇꯧꯔꯒ ꯁꯦꯝꯖꯕꯗꯨꯅꯤ, ꯁꯤꯅ ꯉꯁꯥꯏꯒꯤ ꯑꯃꯈꯛꯇꯪ ꯑꯣꯏꯕꯗꯨꯅꯤ꯫ ꯁꯤꯁꯤꯅ꯫ ꯑꯗꯨ ꯌꯥꯝ ꯍꯥꯎꯔꯅꯤ꯫ ꯃꯌꯥꯝꯁꯨ ꯂꯣꯛꯗꯥꯎꯟ ꯃꯅꯨꯡꯗ ꯌꯨꯝꯗ ꯐꯖ ꯐꯖꯅ ꯍꯧꯔꯒ ꯆꯥꯕꯤꯌꯣ꯫ Stay safe, stay home ꯂꯩꯕꯤꯌꯣ꯫ ꯑꯗꯨꯒ ꯑꯩꯒꯤ ꯆꯦꯅꯦꯜꯁꯤꯁꯨ ꯂꯥꯏꯛ, ꯁꯕꯁꯀ꯭ꯔꯥꯏꯕ, ꯁꯤꯌꯥꯔꯁꯨ ꯈꯔ ꯇꯧꯕꯤꯌꯣ꯫ Thank you, ꯈꯨꯔꯨꯝꯖꯔꯤ ꯃꯌꯥꯝ꯫